ꯑꯍꯥꯟꯕꯃꯛꯇꯗ ꯃꯅꯤꯄꯨꯔꯤ ꯂꯩꯇꯦꯡ ꯋꯥꯔꯤ ꯃꯥꯏꯀꯩꯗꯒꯤ ꯏꯀꯣꯛ ꯅꯣꯟꯅ ꯈꯨꯔꯨꯝꯖꯔꯤ꯫ ꯉꯁꯤꯁꯨ ꯃꯤꯌꯥꯝꯒꯤꯗꯃꯛꯇ ꯃꯨꯚꯤ ꯑꯃ ꯄꯨꯗꯨꯅ ꯂꯥꯛꯆꯔꯤ꯫ ꯃꯨꯚꯤ ꯑꯁꯤꯒꯤ ꯃꯃꯤꯡꯅ ꯂꯤꯇꯜ ꯀꯦꯟ ꯃꯦꯟ꯫ ꯑꯗꯨꯗꯤ ꯃꯌꯥꯝ, ꯃꯨꯚꯤ ꯑꯁꯤ ꯀꯔꯤ ꯀꯝꯗꯧꯕꯒꯦ ꯍꯥꯏꯕꯗꯣ ꯃꯤꯠꯌꯦꯡ ꯇꯥꯃꯤꯟꯅꯔꯁꯤ꯫ ꯐꯤꯂꯝ ꯑꯁꯦ ꯑꯉꯥꯡ ꯅꯨꯄꯤ ꯃꯆꯥ ꯑꯃꯒꯤ ꯋꯥꯔꯤꯅꯤ꯫ ꯅꯨꯄꯤ ꯃꯆꯥ ꯑꯁꯤꯒꯤ ꯄꯨꯟꯁꯤꯗ ꯑꯄꯤꯛꯄ ꯃꯤꯑꯣꯏ ꯃꯉꯥ ꯂꯥꯛꯂꯝꯃꯤ꯫ ꯇꯥꯏꯅꯤ ꯄꯤꯄꯜꯁꯤꯡ ꯑꯗꯨ ꯂꯥꯛꯄꯗ ꯑꯉꯥꯡ ꯅꯨꯄꯤ ꯃꯆꯥ ꯑꯗꯨꯒꯤ ꯄꯨꯟꯁꯤꯗ ꯀꯔꯤ ꯑꯍꯣꯡꯕ ꯂꯥꯛꯈꯤꯕꯒꯦ ꯑꯃꯁꯨꯡ ꯈꯨꯗꯣꯡꯊꯤꯕ ꯂꯥꯛꯈꯤꯕꯒꯦ ꯍꯥꯏꯕꯗꯨ ꯌꯦꯡꯃꯤꯟꯅꯔꯁꯤ꯫ ꯐꯤꯂꯝ ꯑꯁꯤꯒꯤ ꯑꯍꯧꯕꯗ ꯑꯩꯈꯣꯏꯅ ꯅꯨꯄꯤ ꯃꯆꯥ ꯂꯨꯁꯤ ꯀꯧꯕ ꯑꯃ ꯎꯔꯝꯃꯤ꯫ ꯅꯨꯄꯤ ꯃꯆꯥ ꯑꯁꯦ ꯁ꯭ꯀꯨꯜ ꯑꯗꯨꯒꯤ ꯌꯥꯝꯅ ꯁ꯭ꯃꯥꯔꯠ, ꯑꯦꯛꯇꯤꯚ ꯑꯣꯏꯕ ꯑꯐꯕ ꯁꯥꯇ꯭ꯔꯤ ꯑꯃ ꯑꯣꯏꯔꯝꯃꯤ꯫ ꯃꯍꯥꯛꯀꯤ ꯃꯅꯥꯎꯅꯨꯄꯥ ꯌꯥꯝꯅ ꯉꯥꯎꯁꯤꯟꯅꯕ ꯑꯃ ꯂꯩꯔꯝꯃꯤ꯫ ꯃꯍꯥꯛꯅ ꯑꯦꯛꯖꯥꯝꯗ ꯃꯆꯦꯗꯒꯤ ꯃꯥꯔꯛ ꯅꯦꯝꯅ ꯐꯪꯉꯝꯃꯤ꯫ ꯃꯈꯣꯏ ꯃꯆꯤꯟ ꯃꯧꯄ꯭ꯋꯥ ꯑꯅꯤꯗꯨ ꯁ꯭ꯀꯨꯜ ꯑꯗꯨꯗ ꯇꯝꯕ ꯑꯔꯣꯏꯕ ꯆꯍꯤ ꯑꯣꯏꯒꯗꯧꯔꯤꯕꯅꯤ꯫ ꯅꯣꯡꯃꯗꯤ ꯃꯈꯣꯏꯒꯤ ꯑꯣꯖꯥ ꯑꯃꯅ ꯀ꯭ꯂꯥꯁꯇ ꯍꯥꯏꯔꯝꯃꯤ ꯃꯗꯨꯗꯤ ꯀ꯭ꯂꯥꯁ ꯑꯗꯨꯗ ꯒ꯭ꯔꯦꯗ ꯌꯥꯝꯅ ꯐꯪꯕ ꯃꯤꯅ ꯃꯃꯥꯡ ꯕꯦꯟꯆꯇ ꯐꯝꯒꯅꯤ ꯍꯥꯏꯅ꯫ ꯃꯈꯣꯏꯅ ꯐꯪꯂꯤꯕ ꯃꯥꯔꯛꯇꯨꯒꯤ ꯃꯇꯨꯡ ꯏꯟꯅ ꯃꯈꯣꯏꯒꯤ ꯐꯝꯐꯝꯗꯨꯁꯨ ꯁꯤꯟꯗꯨꯅ ꯐꯝꯍꯟꯒꯅꯤ ꯍꯥꯏꯅ ꯍꯥꯏꯔꯝꯃꯤ꯫ ꯑꯗꯨꯒ ꯑꯣꯖꯥ ꯑꯗꯨꯅꯁꯨ ꯃꯥꯔꯛ ꯈ꯭ꯋꯥꯏꯗꯒꯤ ꯌꯥꯝꯅ ꯐꯪꯕ ꯁꯥꯇ꯭ꯔ ꯑꯗꯨ ꯑꯦꯋꯥꯔꯗ ꯄꯤꯒꯅꯤ ꯍꯥꯏꯅꯁꯨ ꯍꯥꯏꯔꯝꯃꯤ꯫ ꯀ꯭ꯂꯥꯁꯇꯨꯗ ꯂꯨꯁꯤꯒ ꯊꯪꯅꯅ ꯐꯝꯃꯤꯟꯅꯕ ꯅꯨꯄꯤ ꯑꯗꯨꯅ ꯂꯨꯁꯤꯕꯨ ꯌꯥꯝꯅ ꯀꯜꯂꯛꯂꯝꯃꯤ, ꯑꯗꯨꯒ ꯌꯦꯛꯅꯕ ꯑꯃꯒꯨꯝꯅꯁꯨ ꯈꯜꯂꯝꯃꯤ꯫ ꯂꯨꯁꯤꯒꯤ ꯃꯌꯨꯝꯗ ꯃꯍꯥꯛꯀꯤ ꯃꯃꯥ ꯃꯄꯥꯅ ꯀ꯭ꯂꯥꯁꯇ ꯃꯥꯔꯛ ꯈ꯭ꯋꯥꯏꯗꯒꯤ ꯌꯥꯝꯅ ꯐꯪꯕ ꯃꯤꯅ ꯑꯦꯋꯥꯔꯗ ꯄꯤꯒꯅꯤ ꯍꯥꯏꯕꯗꯒꯤ ꯄꯥꯎ ꯑꯗꯨ ꯇꯥꯕꯗ ꯌꯥꯝꯅ ꯍꯔꯥꯎꯔꯝꯃꯤ꯫ ꯂꯨꯁꯤꯒꯤ ꯃꯃꯥ ꯃꯄꯥꯅ ꯃꯅꯥꯎꯅꯨꯄꯥ ꯑꯗꯨꯗꯒꯤ ꯂꯨꯁꯤꯕꯨ ꯍꯦꯟꯅ ꯂꯨꯅ ꯇꯧꯕꯤꯔꯝꯃꯤ, ꯃꯔꯝꯗꯤ ꯂꯨꯁꯤꯅ ꯃꯍꯥꯛꯀꯤ ꯀ꯭ꯂꯥꯁꯇ ꯃꯥꯔꯛ ꯈ꯭ꯋꯥꯏꯗꯒꯤ ꯌꯥꯝꯅ ꯌꯥꯝꯅ ꯐꯪꯂꯛꯄꯒꯤꯅꯤ꯫ ꯑꯗꯨꯕꯨ ꯂꯨꯁꯤꯒꯤ ꯃꯅꯥꯎꯅꯨꯄꯥꯗꯤ ꯈꯔ ꯉꯥꯎꯁꯤꯟꯅꯩ꯫ ꯂꯨꯁꯤꯅ ꯃꯅꯥꯎꯅꯨꯄꯥꯒꯤ ꯃꯔꯝꯗ ꯃꯃꯥ ꯃꯄꯥꯗ ꯍꯥꯏꯔꯛꯂꯝꯃꯤ ꯃꯗꯨꯗꯤ ꯃꯍꯥꯛ ꯑꯁꯤ ꯀ꯭ꯂꯥꯁꯇ ꯌꯥꯝꯅ ꯉꯥꯎꯁꯤꯟꯅꯩ, ꯃꯥꯗꯤ ꯂꯥꯏꯔꯤꯛꯇ ꯐꯖꯅ ꯊꯋꯥꯏ ꯌꯥꯎꯗꯦ ꯍꯥꯏꯅ꯫ ꯃꯁꯤ ꯇꯥꯕꯗ ꯃꯃꯥ ꯃꯄꯥꯅ ꯃꯅꯥꯎꯅꯨꯄꯥ ꯑꯗꯨꯗ ꯊꯤꯅ ꯉꯥꯡꯂꯝꯃꯤ꯫ ꯂꯨꯁꯤꯒꯤ ꯃꯄꯥꯅ ꯀꯦꯟ ꯕꯣꯛꯁ ꯑꯃ ꯄꯨꯊꯣꯔꯛꯂꯝꯃꯤ꯫ ꯃꯁꯤꯒꯤ ꯃꯅꯨꯡꯗ ꯑꯊꯨꯝꯕ ꯆꯥꯅꯕ ꯑꯆꯥꯄꯣꯠ ꯈꯔ ꯌꯥꯎꯔꯝꯃꯤ꯫ ꯃꯅꯥꯎꯅꯨꯄꯥ ꯑꯗꯨꯅ ꯕꯣꯛꯁ ꯑꯗꯨ ꯂꯧꯒꯦ ꯍꯥꯏꯅ ꯇꯧꯕꯗ ꯃꯃꯥꯅ ꯕꯣꯛꯁ ꯑꯗꯨ ꯇꯥꯞ ꯂꯧꯁꯤꯟꯈꯤꯗꯨꯅ, "ꯃꯁꯦ ꯅꯪꯒꯤ ꯁꯦꯝꯕ ꯅꯠꯇꯦ, ꯃꯁꯤꯗꯤ ꯑꯩꯒꯤ ꯏꯆꯥꯅꯨꯄꯤꯒꯤ ꯁꯦꯝꯕꯅꯤ" ꯍꯥꯏꯅ ꯍꯥꯏꯔꯛꯂꯝꯃꯤ꯫ ꯑꯗꯨꯒ ꯕꯣꯛꯁ ꯑꯗꯨ ꯂꯨꯁꯤꯗ ꯄꯤꯈꯤꯔꯝꯃꯤ꯫ ꯅꯨꯃꯤꯗꯥꯡꯗ ꯂꯨꯁꯤꯅ ꯕꯣꯛꯁ ꯑꯗꯨ ꯍꯥꯡꯗꯣꯛꯂꯝꯃꯤ꯫ ꯍꯦꯛ ꯍꯥꯡꯗꯣꯛꯄꯒ ꯌꯥꯝꯅ ꯉꯥꯟꯕ ꯃꯉꯥꯜ ꯑꯃ ꯕꯣꯛꯁꯇꯨꯗꯒꯤ ꯉꯥꯟꯊꯣꯔꯛꯂꯝꯃꯤ꯫ ꯂꯨꯁꯤ ꯉꯛꯅ ꯐꯝꯂꯝꯕꯗꯒꯤ ꯍꯧꯒꯠꯂꯛꯏ꯫ ꯈꯪꯍꯧꯗꯅ ꯌꯥꯝꯅ ꯄꯤꯛꯄ ꯃꯤꯑꯣꯏ ꯃꯉꯥ ꯕꯣꯛꯁ ꯑꯗꯨꯒꯤ ꯃꯅꯨꯡꯗꯒꯤ ꯂꯦꯞꯈꯠꯂꯛꯂꯝꯃꯤ꯫ ꯑꯗꯨꯒ ꯂꯨꯁꯤꯒꯤ ꯃꯔꯝꯗ ꯍꯪꯂꯛꯂꯝꯃꯤ꯫ ꯌꯥꯝꯅ ꯄꯤꯛꯄ ꯃꯤꯑꯣꯏꯁꯤꯡꯗꯨꯅ ꯋꯥ ꯉꯥꯡꯂꯛꯄꯗ ꯂꯨꯁꯤꯗꯨ ꯑꯗꯨꯛꯀꯤ ꯃꯇꯤꯛ ꯉꯛꯂꯝꯃꯤ꯫ ꯃꯁꯥꯗꯨ ꯉꯛꯄꯒ ꯂꯣꯏꯅꯅ ꯍꯥꯁꯨ ꯌꯥꯝꯅ ꯍꯔꯥꯎꯔꯝꯃꯤ꯫ ꯂꯨꯁꯤꯅ ꯃꯈꯣꯏꯒꯤ ꯃꯔꯝꯗ ꯍꯪꯂꯝꯃꯤ, ꯑꯗꯨꯒ ꯃꯍꯥꯛꯀꯤ ꯃꯔꯝꯗꯁꯨ ꯍꯥꯏꯔꯝꯃꯤ꯫ ꯑꯄꯤꯛꯄ ꯃꯤꯑꯣꯏꯁꯤꯡꯗꯨꯅ ꯃꯈꯣꯏꯗꯤ ꯕꯣꯛꯁ ꯑꯗꯨꯒꯤ ꯃꯅꯨꯡꯗ ꯑꯗꯨꯝ ꯂꯩ ꯍꯥꯏꯅ ꯍꯥꯏꯔꯛꯏ꯫ ꯃꯇꯥꯡꯗꯨꯗ ꯂꯨꯁꯤꯒꯤ ꯃꯃꯥꯅ ꯂꯨꯁꯤꯕꯨ ꯀꯧꯔꯛꯂꯝꯃꯤ꯫ ꯂꯨꯁꯤꯅ ꯍꯔꯥꯎꯅ ꯄꯥꯎ ꯑꯗꯨ ꯃꯃꯥꯗ ꯍꯥꯟꯅ ꯇꯝꯒꯦ ꯍꯥꯏꯅ ꯈꯜꯂꯝꯈꯤ꯫ ꯑꯗꯨꯕꯨ ꯂꯨꯁꯤꯅ ꯄꯥꯎ ꯑꯁꯤ ꯃꯃꯥꯗ ꯇꯝꯂꯕ ꯃꯇꯨꯡꯗ ꯃꯃꯥꯅ ꯇꯥꯏꯅꯤ ꯄꯤꯄꯜꯁꯤꯡ ꯑꯗꯨꯕꯨ ꯍꯨꯟꯗꯣꯛꯈꯤꯗ꯭ꯔꯥ ꯍꯥꯏꯅ ꯈꯜꯂꯛꯂꯝꯃꯤ꯫ ꯃꯔꯝ ꯑꯁꯤꯗꯒꯤ ꯃꯍꯥꯛꯅ ꯃꯃꯥꯗ ꯀꯔꯤꯁꯨ ꯍꯥꯏꯔꯔꯣꯏ ꯍꯥꯏꯅ ꯈꯜꯂꯝꯈꯤ꯫ ꯂꯨꯁꯤꯅ ꯑꯄꯤꯛꯄ ꯃꯤꯑꯣꯏꯁꯤꯡ ꯑꯗꯨꯒꯤ ꯅꯥꯞ ꯑꯣꯟꯕꯤꯔꯕ ꯃꯇꯨꯡꯗ ꯃꯈꯣꯏꯒꯤ ꯐꯤꯔꯣꯜꯁꯨ ꯂꯣꯟꯕꯤꯔꯝꯃꯤ ꯑꯃꯁꯨꯡ ꯃꯌꯨꯝꯁꯨ ꯁꯥꯕꯤꯔꯝꯃꯤ꯫ ꯃꯁꯤꯒꯤ ꯃꯇꯨꯡ ꯂꯨꯁꯤꯅ ꯃꯈꯣꯏꯒꯤ ꯃꯃꯤꯡꯁꯨ ꯃꯈꯣꯏꯅ ꯄꯥꯝꯖꯔꯤꯕ ꯁꯤꯟꯐꯝ ꯑꯗꯨꯒ ꯆꯥꯟꯅꯕ ꯈꯟꯗꯨꯅ ꯊꯣꯟꯕꯤꯔꯝꯃꯤ꯫ ꯃꯈꯣꯏꯒꯤ ꯃꯔꯛꯇ ꯅꯨꯄꯤ ꯑꯃꯗꯤ ꯂꯥꯏ ꯌꯦꯛꯄ ꯌꯥꯝꯅ ꯄꯥꯝꯂꯝꯃꯤ꯫ ꯑꯗꯨꯅ ꯑꯥꯔꯇꯤꯁ ꯑꯣꯏꯅꯤꯡꯏ ꯍꯥꯏꯗꯨꯅ ꯂꯨꯁꯤꯅ ꯑꯥꯔꯇꯤꯁ ꯍꯥꯏꯅ ꯃꯃꯤꯡ ꯊꯣꯟꯕꯤꯔꯝꯃꯤ꯫ ꯑꯅꯤꯁꯨꯕꯗꯅ ꯅꯨꯄꯥ ꯑꯗꯨꯗꯤ ꯕꯤꯖꯤꯅꯦꯁꯃꯦꯟ ꯑꯣꯏꯅꯤꯡꯉꯝꯃꯤ꯫ ꯑꯍꯨꯝꯁꯨꯕ ꯑꯗꯨꯅ ꯃꯍꯥꯛꯇꯤ ꯗꯣꯛꯇꯔ ꯑꯣꯏꯅꯤꯡꯏ ꯍꯥꯏꯅ ꯍꯥꯏꯔꯝꯃꯤ, ꯃꯔꯝꯗꯤ ꯃꯍꯥꯛ ꯂꯥꯏꯔꯤꯛ ꯇꯧꯕ ꯌꯥꯝꯅ ꯄꯥꯝꯂꯝꯃꯤ꯫ ꯑꯗꯨꯒ ꯅꯨꯄꯥ ꯑꯃꯅ ꯁꯣꯜꯖꯔ ꯑꯣꯏꯕ ꯄꯥꯝꯃꯤ, ꯃꯍꯥꯛꯅ ꯄ꯭ꯔꯖꯥꯁꯤꯡꯕꯨ ꯉꯥꯛꯄꯤ ꯁꯦꯟꯕꯤꯕ ꯄꯥꯝꯂꯝꯃꯤ꯫ ꯑꯗꯨꯒ ꯑꯔꯣꯏꯕꯗ ꯅꯨꯄꯤ ꯃꯆꯥ ꯑꯗꯨꯗꯤ ꯁꯤꯡꯒꯔ ꯑꯣꯏꯕ ꯌꯥꯝꯅ ꯄꯥꯝꯂꯝꯃꯤ꯫ ꯃꯍꯥꯛ ꯏꯁꯩ ꯁꯛꯄ ꯌꯥꯝꯅ ꯍꯩꯔꯝꯃꯤ꯫ ꯂꯨꯁꯤꯅ ꯇꯨꯝꯂꯤꯉꯩꯗ ꯗꯣꯛꯇꯔ ꯑꯗꯨꯅ ꯍꯥꯏꯔꯛꯂꯝꯃꯤ, ꯃꯥ ꯂꯥꯏꯔꯤꯛ ꯄꯥꯅꯤꯡꯏ, ꯑꯗꯨꯅ ꯃꯍꯥꯛ ꯁ꯭ꯀꯨꯜꯗ ꯆꯠꯇꯨꯅ ꯂꯥꯏꯔꯤꯛ ꯇꯝꯅꯤꯡꯏ ꯍꯥꯏꯅꯁꯨ ꯍꯥꯏꯔꯛꯂꯝꯃꯤ꯫ ꯋꯥꯐꯝ ꯑꯗꯨ ꯂꯨꯁꯤꯅꯁꯨ ꯌꯥꯔꯦ, ꯑꯗꯨꯅ "ꯍꯣꯏ ꯐꯔꯦ, ꯍꯌꯦꯡ ꯃꯥꯒ ꯂꯣꯏꯅꯅ ꯁ꯭ꯀꯨꯜꯗ ꯆꯠꯂꯁꯤ" ꯍꯥꯏꯅ ꯍꯥꯏꯔꯛꯏ꯫ ꯃꯊꯪꯒꯤ ꯅꯨꯃꯤꯠꯇ ꯂꯨꯁꯤꯅ ꯗꯣꯛꯇꯔ ꯑꯗꯨꯕꯨ ꯃꯥꯒꯤ ꯃꯁꯝꯗ ꯂꯣꯠꯂꯗꯨꯅ ꯁ꯭ꯀꯨꯜꯗ ꯃꯥꯒ ꯄꯨꯟꯅ ꯀꯥꯃꯤꯟꯅꯔꯛꯏ꯫ ꯃꯗꯨꯗ ꯌꯥꯝꯅ ꯁꯤꯡꯕ ꯂꯨꯁꯤꯕꯨ ꯌꯥꯝꯅ ꯀꯜꯂꯛꯄ ꯅꯨꯄꯤ ꯑꯗꯨꯒ ꯊꯦꯡꯅꯔꯝꯃꯤ꯫ ꯅꯨꯄꯤ ꯑꯗꯨꯅ ꯂꯨꯁꯤꯗ ꯍꯥꯏꯔꯛꯏ ꯃꯗꯨꯗꯤ ꯃꯥꯒꯤ ꯃꯅꯥꯎꯅꯨꯄꯥ ꯑꯗꯨ ꯉꯁꯤ ꯀ꯭ꯂꯥꯁ ꯌꯥꯎꯗꯦ꯫ ꯃꯗꯨꯗ ꯂꯨꯁꯤꯅ "ꯑꯗꯨ ꯑꯩ ꯀꯩꯗꯧ ꯍꯥꯏꯕꯅꯣ?" ꯍꯥꯏꯅ ꯍꯥꯏꯔꯛꯂꯝꯃꯤ꯫ ꯃꯗꯨꯗ ꯅꯨꯄꯤ ꯑꯗꯨꯅꯁꯨ "ꯐꯔꯦ ꯐꯔꯦ, ꯑꯗꯨꯗꯤ ꯑꯩ ꯑꯣꯖꯥꯒꯤ ꯃꯅꯥꯛꯇ ꯆꯠꯇꯨꯅ ꯂꯣꯏꯅ ꯄꯥꯎ ꯑꯁꯤ ꯍꯥꯏꯔꯨꯔꯒꯦ" ꯍꯥꯏꯅ ꯍꯥꯏꯔꯝꯃꯤ꯫ ꯃꯔꯝꯗꯤ ꯅꯨꯄꯤ ꯑꯁꯤꯅ ꯄꯥꯎ ꯑꯁꯦ ꯂꯣꯏꯅ ꯑꯣꯖꯥꯗ ꯑꯗꯨꯃꯛ ꯇꯝꯃꯤ꯫ ꯑꯣꯖꯥꯗ ꯀꯝꯄ꯭ꯂꯦꯟ ꯌꯥꯝꯅ ꯇꯧꯕ ꯅꯨꯄꯤꯅꯤ꯫ ꯇꯥꯂꯛ ꯑꯗꯨꯗ ꯅꯨꯄꯥ ꯑꯃꯅ ꯂꯨꯁꯤꯒꯤ ꯃꯈꯨꯠ ꯑꯗꯨ ꯐꯥꯔꯛꯂꯝꯃꯤ, ꯑꯗꯨꯒ ꯂꯨꯁꯤꯗ "ꯀꯔꯤꯒꯤꯅꯣ ꯅꯪꯅ ꯅꯪꯒꯤ ꯅꯅꯥꯎꯄꯥꯁꯤꯗ ꯕ꯭ꯂꯦꯝ ꯇꯧꯔꯤꯕꯁꯦ?" ꯍꯥꯏꯅ ꯍꯪꯂꯛꯂꯝꯃꯤ꯫ ꯂꯨꯁꯤꯒꯤ ꯃꯁꯝꯗ ꯂꯣꯠꯈꯤꯕ ꯗꯣꯛꯇꯔ ꯑꯗꯨꯅ ꯅꯨꯄꯥ ꯑꯗꯨꯒꯤ ꯄꯣꯀꯦꯠꯇ ꯆꯪꯗꯨꯅ ꯅꯨꯄꯥ ꯑꯗꯨꯒꯤ ꯈꯣꯡꯒ꯭ꯔꯥꯎ ꯆꯤꯡꯊꯔꯝꯃꯤ꯫ ꯃꯅꯥꯛꯇ ꯂꯩꯔꯤꯕ ꯁꯥꯇ꯭ꯔꯁꯤꯡꯅ ꯅꯨꯄꯥ ꯑꯗꯨꯗ ꯂꯣꯏꯅ ꯅꯣꯛꯁꯤꯜꯂꯛꯂꯝꯃꯤ꯫ ꯅꯨꯄꯥ ꯑꯗꯨ ꯃꯌꯥꯝ ꯃꯃꯥꯡꯗ ꯏꯀꯥꯏꯕ ꯅꯪꯂꯝꯃꯤ꯫ ꯑꯩꯈꯣꯏꯅ ꯂꯨꯁꯤꯒꯤ ꯃꯅꯥꯎꯅꯨꯄꯥ ꯑꯗꯨꯒ ꯃꯥꯒꯤ ꯍꯨꯏ ꯑꯗꯨꯒ ꯂꯣꯏꯅꯅ ꯃꯆꯦꯒꯤ ꯀꯥꯗ ꯆꯪꯂꯛꯄ ꯑꯗꯨ ꯑꯩꯈꯣꯏꯅ ꯎꯔꯝꯃꯤ꯫ ꯍꯨꯏ ꯑꯗꯨꯅ ꯑꯄꯤꯛꯄ ꯃꯤꯑꯣꯏꯁꯤꯡꯒꯤ ꯌꯨꯝ ꯑꯗꯨ ꯃꯌꯥꯅ ꯆꯤꯛꯇꯨꯅ ꯀꯟꯅ ꯁꯔꯥꯛ ꯁꯥꯟꯅꯔꯝꯃꯤ꯫ ꯌꯨꯝ ꯃꯆꯥ ꯑꯗꯨ ꯀꯟꯅ ꯅꯤꯛꯂꯛꯄꯗꯗꯤ ꯑꯄꯤꯛꯄ ꯃꯤꯑꯣꯏꯁꯤꯡ ꯑꯗꯨꯗꯤ ꯌꯨꯍꯥꯔ ꯍꯥꯕꯗꯧꯅ ꯇꯧꯔꯝꯃꯤ꯫ ꯃꯔꯛ ꯑꯗꯨꯗ ꯁꯣꯜꯖꯔ ꯑꯗꯨꯅ ꯍꯨꯏ ꯑꯗꯨꯗ ꯑꯦꯇꯦꯛ ꯇꯧꯔꯝꯃꯤ꯫ ꯑꯗꯨꯗ ꯍꯨꯏ ꯑꯗꯨꯒꯤ ꯃꯅꯥꯇꯣꯟꯗꯒꯤ ꯏ ꯈꯖꯤꯛ ꯊꯣꯛꯂꯝꯃꯤ꯫ ꯃꯗꯨ ꯎꯕꯗ ꯂꯨꯁꯤꯒꯤ ꯃꯅꯥꯎꯅꯨꯄꯥꯅ ꯍꯨꯏ ꯑꯗꯨꯗ ꯍꯥꯞꯅꯕ ꯃꯦꯗꯤꯁꯤꯟ ꯊꯤꯔꯝꯃꯤ꯫ ꯇꯟꯖꯥ ꯑꯗꯨꯗ ꯃꯃꯥ ꯂꯥꯛꯄ ꯆꯪꯂꯛꯄꯒꯤ ꯃꯈꯣꯜ ꯇꯥꯔꯛꯄꯗ ꯃꯅꯥꯎꯅꯨꯄꯥꯅ ꯍꯨꯏ ꯑꯗꯨ ꯃꯃꯥ ꯎꯗꯅꯕ ꯂꯣꯠꯅꯕ ꯇꯧꯔꯝꯃꯤ꯫ ꯑꯄꯤꯛꯄ ꯃꯤꯑꯣꯏꯁꯤꯡꯗꯨꯅꯁꯨ ꯍꯨꯏ ꯑꯗꯨ ꯂꯣꯠꯅꯕ ꯇꯧꯕꯗ ꯃꯇꯦꯡ ꯄꯥꯡꯂꯝꯃꯤ꯫ ꯁꯣꯜꯖꯔ ꯑꯗꯨꯅ ꯍꯨꯏ ꯑꯗꯨꯒꯤ ꯃꯊꯛꯇ ꯇꯣꯡꯂꯗꯨꯅ ꯊꯣꯡꯅꯥꯎꯗꯒꯤ ꯍꯨꯏ ꯑꯗꯨ ꯄꯨꯊꯣꯛꯇꯨꯅ ꯆꯠꯈꯤꯔꯝꯃꯤ꯫ ꯅꯨꯃꯤꯗꯥꯡ ꯌꯧꯔ ꯐꯥꯎꯕ ꯁꯣꯜꯖꯔ ꯑꯗꯨ ꯍꯜꯂꯛꯂꯝꯗꯦ꯫ ꯑꯗꯨꯗ ꯑꯄꯤꯛꯄ ꯃꯤꯑꯣꯏꯁꯤꯡꯗꯨꯅ ꯁꯣꯜꯖꯔꯕꯨ ꯊꯤꯕ ꯇꯨꯃꯤꯟꯅ ꯆꯠꯂꯝꯃꯤ꯫ ꯃꯗꯨꯗ ꯂꯨꯁꯤꯒꯤ ꯃꯅꯥꯎꯅꯨꯄꯥꯅ ꯑꯄꯤꯛꯄ ꯃꯤꯑꯣꯏꯁꯤꯡ ꯑꯗꯨꯕꯨ ꯎꯈꯤꯔꯝꯃꯤ꯫ ꯂꯨꯁꯤꯅ ꯍꯧꯖꯤꯛꯇꯤ ꯃꯅꯥꯎꯅꯨꯄꯥꯗ ꯋꯥ ꯄꯨꯝꯅꯃꯛ ꯍꯥꯏꯗꯣꯛꯂꯝꯃꯤ꯫ ꯉꯥꯏꯍꯥꯛꯀꯤ ꯃꯇꯨꯡꯗ ꯃꯅꯥꯎꯅꯨꯄꯥꯅ ꯃꯈꯣꯏ ꯂꯣꯏꯅꯃꯛꯇ ꯃꯍꯥꯛꯀꯤ ꯍꯨꯏ ꯑꯗꯨ ꯀꯟꯕꯤꯕꯒꯤꯗꯃꯛꯇ ꯊꯥꯒꯠꯄ ꯐꯣꯡꯗꯣꯛꯂꯝꯃꯤ꯫ ꯂꯨꯁꯤꯒꯤ ꯃꯃꯥꯒ ꯃꯇꯨꯡ ꯏꯟꯅ ꯀꯔꯤꯒꯨꯝꯕ ꯃꯅꯥꯎꯅꯨꯄꯥꯅ ꯑꯦꯛꯖꯥꯝꯗ 90% ꯃꯨꯛ ꯐꯪꯂꯕꯗꯤ ꯃꯃꯥꯅ ꯃꯍꯥꯛꯅ ꯄꯥꯝꯂꯤꯕ ꯍꯨꯏ ꯂꯣꯏꯕꯒꯤ ꯑꯌꯥꯕ ꯑꯗꯨ ꯄꯤꯒꯅꯤ ꯍꯥꯏꯅ ꯍꯥꯏꯔꯝꯃꯤ꯫ ꯂꯨꯁꯤꯒꯤ ꯃꯅꯥꯎꯅꯨꯄꯥꯗꯨ ꯍꯥꯟꯅꯗꯒꯤ ꯈꯔ ꯁꯣꯟꯕꯒ ꯀꯔꯝꯅ ꯒ꯭ꯔꯦꯗ ꯋꯥꯡꯅ ꯐꯪꯒꯅꯤ ꯍꯥꯏꯅ ꯃꯊꯥ ꯌꯥꯝꯅ ꯁꯥꯔꯝꯃꯤ꯫ ꯗꯣꯛꯇꯔ ꯑꯗꯨꯅ "ꯑꯗꯨꯒꯤꯗꯤ ꯀꯔꯤꯁꯨ ꯋꯥꯔꯨꯅꯨ, ꯃꯍꯥꯛꯅ ꯃꯇꯦꯡ ꯄꯥꯡꯒꯦ" ꯍꯥꯏꯅ ꯍꯥꯏꯔꯝꯃꯤ꯫ ꯃꯊꯪꯒꯤ ꯅꯨꯃꯤꯠꯇ ꯗꯣꯛꯇꯔꯗꯨꯅ ꯂꯨꯁꯤꯒꯤ ꯃꯅꯥꯎꯅꯨꯄꯥ ꯑꯗꯨ ꯑꯦꯛꯖꯥꯝ ꯊꯥꯕꯗ ꯃꯇꯦꯡ ꯄꯥꯡꯂꯝꯃꯤ꯫ ꯑꯗꯨꯕꯨ ꯂꯨꯁꯤꯗꯤ ꯑꯦꯛꯖꯥꯝ ꯇꯧꯔꯤꯉꯩ ꯃꯇꯝꯗ ꯇꯨꯝꯅꯤꯡꯉꯛꯇꯨꯅ ꯇꯨꯝꯈꯤꯔꯝꯃꯤ꯫ ꯃꯔꯝ ꯑꯁꯤꯅ ꯑꯦꯛꯖꯥꯝ ꯔꯤꯖꯜ ꯍꯥꯏꯗꯣꯛꯄꯗ ꯂꯨꯁꯤꯒꯤ ꯃꯅꯥꯎꯅꯨꯄꯥꯅ ꯒ꯭ꯔꯦꯗ ꯋꯥꯡꯅ ꯐꯪꯂꯝꯃꯤ꯫ ꯃꯁꯤꯅ ꯂꯨꯁꯤꯒꯤ ꯃꯃꯥ ꯃꯄꯥꯅ ꯂꯨꯁꯤꯕꯨ ꯉꯥꯡꯕ ꯆꯩꯕ ꯇꯧꯔꯝꯃꯤ꯫ ꯁ꯭ꯀꯨꯜ ꯑꯗꯨꯒꯤ ꯑꯣꯖꯥꯅꯁꯨ ꯂꯨꯁꯤꯒꯤ ꯃꯅꯥꯎꯅꯨꯄꯥ ꯑꯗꯨꯅ ꯀꯔꯝꯅ ꯃꯥꯔꯛ ꯋꯥꯡꯅ ꯐꯪꯂꯤꯕꯅꯣ ꯍꯥꯏꯅ ꯈꯜꯂꯝꯃꯤ꯫ ꯑꯣꯖꯥꯗꯨꯅꯁꯨ ꯁꯨꯡꯊꯥ ꯊꯥꯖꯔꯝꯗꯦ꯫ ꯑꯗꯨ ꯑꯣꯏꯔꯕꯁꯨ ꯗꯣꯛꯇꯔꯒꯤ ꯃꯇꯦꯡꯗꯒꯤ ꯃꯅꯥꯎꯅꯨꯄꯥ ꯑꯗꯨ ꯑꯣꯖꯥꯅ ꯍꯪꯕ ꯀꯣꯏꯁꯟ ꯈꯨꯗꯤꯡꯃꯛ ꯂꯣꯏꯅ ꯆꯨꯝꯅ ꯑꯗꯨꯃꯛ ꯈꯨꯝꯂꯝꯃꯤ꯫ ꯃꯁꯤꯅ ꯂꯨꯁꯤꯒꯤ ꯃꯅꯥꯎꯅꯨꯄꯥꯒꯤ ꯃꯃꯤꯡ ꯑꯗꯨ ꯁ꯭ꯀꯨꯜ ꯑꯗꯨꯒꯤ ꯑꯐꯕ ꯁꯥꯇ꯭ꯔꯁꯤꯡꯒꯤ ꯃꯃꯤꯡ ꯃꯔꯛꯇ ꯌꯥꯎꯔꯝꯃꯤ꯫ ꯁꯤꯗꯒꯤ ꯂꯨꯁꯤꯒꯤ ꯃꯃꯥ ꯃꯄꯥꯅ ꯃꯅꯥꯎꯅꯨꯄꯥꯗ ꯍꯦꯟꯅ ꯑꯦꯇꯦꯟꯁꯟ ꯄꯤꯔꯝꯃꯤ꯫ ꯂꯨꯁꯤ ꯄꯨꯝꯅꯃꯛꯁꯤ ꯃꯇꯧ ꯀꯔꯝꯅ ꯑꯣꯏꯔꯛꯂꯤꯕꯅꯣ ꯍꯥꯏꯅ ꯋꯥꯈꯜ ꯋꯥꯔꯝꯃꯤ꯫ ꯂꯨꯁꯤꯅ ꯅꯣꯡ ꯃꯔꯛꯇ ꯋꯥꯈꯜ ꯅꯨꯡꯉꯥꯏꯇꯅ ꯐꯝꯗꯨꯅ ꯋꯥꯈꯜ ꯈꯟꯗꯨꯅ ꯂꯩꯔꯤꯉꯩꯗ ꯃꯍꯥꯛꯀꯤ ꯃꯃꯥꯟꯅꯕꯤ ꯑꯃ ꯂꯥꯛꯇꯨꯅ ꯀꯩꯒꯤ ꯅꯨꯡꯉꯥꯏꯇ꯭ꯔꯤꯅꯣ ꯍꯥꯏꯅ ꯍꯪꯂꯝꯃꯤ꯫ "ꯁꯤꯗꯤ ꯇꯦꯁ ꯃꯆꯥ ꯑꯃꯈꯛꯅꯤ꯫ ꯃꯁꯤꯅ ꯅꯪꯒꯤ ꯇꯨꯡꯒꯤ ꯂꯝꯕꯤ ꯂꯦꯞꯀꯗꯕ ꯅꯠꯇꯦ꯫ ꯀꯩꯁꯨ ꯍꯦꯟꯅ ꯈꯜꯂꯨꯅꯨ, ꯀꯩꯁꯨ ꯇꯧꯔꯣꯏ" ꯍꯥꯏꯅꯁꯨ ꯂꯨꯁꯤꯕꯨ ꯊꯦꯝꯖꯤꯟꯕꯤꯔꯝꯃꯤ꯫ ꯑꯗꯨꯒ ꯃꯃꯥꯟꯅꯕꯤ ꯑꯗꯨꯅ ꯌꯦꯛꯄ ꯂꯨꯁꯤꯒꯤ ꯑꯌꯦꯛꯄ ꯂꯥꯏ ꯑꯃꯁꯨ ꯂꯨꯁꯤꯗ ꯄꯤꯔꯛꯂꯝꯃꯤ꯫ ꯃꯌꯨꯝꯗ ꯂꯨꯁꯤꯅ ꯑꯄꯤꯛꯄ ꯃꯤꯑꯣꯏꯁꯤꯡ ꯑꯗꯨꯗ ꯑꯌꯦꯛꯄ ꯂꯥꯏ ꯑꯗꯨ ꯌꯦꯡꯍꯜꯂꯝꯃꯤ꯫ ꯑꯗꯨꯒ ꯃꯥꯅ ꯃꯈꯥ ꯇꯥꯅ ꯍꯥꯏꯔꯛꯏ, ꯃꯍꯥꯛꯀꯤ ꯃꯃꯥꯟꯅꯕꯤ ꯑꯁꯦ ꯌꯥꯝꯅ ꯍꯩꯕ ꯑꯥꯔꯇꯤꯁꯅꯤ꯫ ꯃꯍꯥꯛ ꯂꯥꯏ ꯌꯦꯛꯄ ꯌꯥꯝꯅ ꯍꯩ, ꯑꯗꯨꯕꯨ ꯀꯟꯇꯦꯁ ꯑꯃꯠꯇꯗ ꯃꯍꯥꯛꯄꯨ ꯑꯣꯖꯥꯁꯤꯡꯅ ꯁꯔꯨꯛ ꯌꯥꯍꯜꯂꯝꯗꯦ, ꯃꯔꯝꯗꯤ ꯃꯍꯥꯛꯀꯤ ꯂꯥꯏ ꯌꯦꯛꯄꯗ ꯆꯪꯅꯕ ꯃꯄꯣꯠ ꯃꯆꯩ ꯑꯃꯠꯇ ꯂꯩꯔꯝꯗꯦ꯫ ꯃꯁꯤ ꯇꯥꯔꯨꯕꯗꯒꯤ ꯑꯄꯤꯛꯄ ꯃꯤꯑꯣꯏꯁꯤꯡ ꯑꯗꯨ ꯌꯥꯝꯅ ꯁꯥꯎꯔꯝꯃꯤ꯫ ꯃꯈꯣꯏꯅ ꯑꯣꯖꯥꯒꯤ ꯑꯣꯐꯤꯁ ꯑꯗꯨ ꯊꯨꯒꯥꯏꯅꯕ ꯄ꯭ꯂꯥꯟ ꯑꯃ ꯁꯤꯜꯂꯝꯃꯤ, ꯑꯗꯨꯒ ꯂꯥꯏ ꯌꯦꯛꯄꯒꯤ ꯃꯄꯣꯠ ꯃꯆꯩꯁꯤꯡ ꯑꯗꯨ ꯍꯨꯔꯥꯜꯂꯒ ꯄꯨꯔꯛꯅꯕ ꯁꯤꯜꯂꯝꯃꯤ꯫ ꯃꯊꯪꯒꯤ ꯅꯨꯃꯤꯠꯇ ꯃꯈꯣꯏ ꯑꯣꯖꯥꯒꯤ ꯑꯣꯐꯤꯁꯇ ꯆꯠꯂꯝꯃꯤ, ꯑꯗꯨꯒ ꯀꯂꯔꯁꯤꯡ ꯑꯗꯨ ꯊꯤꯔꯝꯃꯤ꯫ ꯃꯈꯣꯏꯅ ꯄꯣꯠꯆꯩꯁꯤꯡ ꯑꯗꯨ ꯂꯧꯔꯒ ꯊꯣꯛꯂꯛꯂꯝꯃꯤ, ꯑꯗꯨꯕꯨ ꯑꯥꯔꯇꯤꯁꯇꯤ ꯑꯣꯐꯤꯁ ꯑꯗꯨꯒꯤ ꯃꯅꯨꯡꯗ ꯂꯩꯍꯧꯔꯝꯂꯦ꯫ ꯑꯣꯖꯥꯅ ꯂꯥꯛꯄꯗꯒꯤ ꯊꯣꯛꯂꯛꯄ ꯅꯪꯍꯧꯗ꯭ꯔꯦ꯫ ꯂꯥꯏꯕꯛ ꯐꯕꯗꯒꯤ ꯑꯣꯖꯥ ꯑꯗꯨ ꯀꯅꯥꯅꯣꯃꯅ ꯀꯧꯔꯛꯄꯗꯒꯤ ꯊꯣꯛꯈꯤꯔꯝꯃꯤ꯫ ꯃꯗꯨꯗ ꯑꯥꯔꯇꯤꯁ ꯑꯗꯨ ꯅꯥꯟꯊꯣꯔꯛꯂꯝꯃꯤ꯫ ꯂꯨꯁꯤꯒꯤ ꯃꯃꯥꯟꯅꯕꯤ ꯑꯁꯤ ꯂꯣ ꯒ꯭ꯔꯦꯗꯁꯨ ꯐꯪꯂꯝꯃꯤ꯫ ꯂꯨꯁꯤꯅ ꯀꯂꯔꯅꯆꯤꯡꯕ ꯃꯄꯣꯠ ꯃꯆꯩꯁꯤꯡꯗꯨ ꯃꯃꯥꯟꯅꯕꯤ ꯑꯗꯨꯗ ꯀꯟꯇꯦꯁ ꯑꯗꯨꯗ ꯁꯔꯨꯛ ꯌꯥꯅꯕꯒꯤꯗꯃꯛꯇ ꯄꯤꯔꯝꯃꯤ꯫ ꯑꯥꯔꯇꯤꯁꯀ ꯂꯣꯏꯅꯅ ꯂꯨꯁꯤꯒꯤ ꯃꯃꯥꯟꯅꯕꯤ ꯑꯗꯨ ꯀꯟꯇꯦꯁ ꯑꯗꯨꯒꯤ ꯄꯤꯛꯆꯔ ꯑꯃ ꯁꯦꯝꯂꯝꯃꯤ꯫ ꯁ꯭ꯀꯨꯜꯗ ꯄꯦꯟꯇꯤꯡ ꯀꯟꯇꯦꯁ ꯑꯗꯨ ꯍꯧꯔꯕ ꯃꯇꯝꯗ ꯁ꯭ꯀꯨꯜ ꯑꯗꯨꯒꯤ ꯂꯣ ꯒ꯭ꯔꯦꯗꯁ ꯐꯪꯕ ꯁꯥꯇ꯭ꯔ ꯑꯃꯠꯇ ꯀꯟꯇꯦꯁ ꯑꯗꯨꯗ ꯁꯔꯨꯛ ꯌꯥꯕ ꯂꯥꯛꯄ ꯌꯥꯔꯣꯏ ꯍꯥꯏꯅ ꯂꯥꯎꯊꯣꯔꯛꯂꯝꯃꯤ꯫ ꯑꯗꯨꯕꯨ ꯂꯨꯁꯤꯅ ꯃꯃꯥꯟꯅꯕꯤꯒꯤ ꯄꯦꯟꯇꯤꯡ ꯑꯗꯨ ꯂꯥꯛꯂꯤꯕ ꯒꯦꯁ ꯈꯨꯗꯤꯡꯃꯛꯁꯤꯡꯗꯨꯗ ꯌꯦꯡꯍꯜꯂꯝꯃꯤ꯫ ꯂꯣꯏꯅꯅ ꯂꯨꯁꯤꯅ ꯒꯦꯁꯁꯤꯡ ꯑꯗꯨ ꯑꯃꯃꯝꯇ ꯑꯣꯏꯅ ꯇꯣꯉꯥꯟ ꯇꯣꯉꯥꯟꯕ ꯂꯣꯟꯗ ꯋꯥꯔꯤ ꯁꯥꯟꯅꯔꯝꯃꯤ꯫ ꯃꯌꯥꯝꯗꯨ ꯂꯨꯁꯤꯅ ꯁꯣ ꯑꯗꯨꯗ ꯊꯣꯛꯂꯛꯄꯗ ꯌꯥꯝꯅ ꯍꯔꯥꯎꯅꯔꯝꯃꯤ꯫ ꯑꯗꯨꯕꯨ ꯃꯍꯥꯛꯅ ꯁꯣ ꯑꯗꯨꯒꯤ ꯃꯔꯛꯇ ꯊꯣꯛꯂꯛꯄꯅ ꯃꯔꯝ ꯑꯣꯏꯔꯒ ꯁꯣ ꯑꯗꯨ ꯀꯥꯏꯔꯝꯃꯤ꯫ ꯃꯍꯥꯛꯅ ꯁꯣ ꯑꯗꯨ ꯔꯨꯏꯟ ꯇꯧꯔꯦ ꯍꯥꯏꯕꯒꯤ ꯃꯍꯥꯛꯀꯤ ꯑꯣꯖꯥꯁꯤꯡꯅ ꯁ꯭ꯀꯨꯜ ꯑꯗꯨꯒꯤ ꯒ꯭ꯔꯥꯎꯟ ꯑꯗꯨ ꯂꯣꯏꯅ ꯁꯤꯠ ꯁꯦꯡꯗꯣꯛꯅꯕ ꯄꯅꯤꯁꯃꯦꯟ ꯗꯟꯗꯤ ꯄꯤꯔꯝꯃꯤ꯫ ꯃꯁꯤꯗ ꯑꯇꯣꯞꯄ ꯁꯥꯇ꯭ꯔꯁꯤꯡꯁꯨ ꯂꯨꯁꯤꯒꯤ ꯃꯇꯦꯡ ꯄꯥꯡꯕ ꯆꯪꯂꯛꯂꯝꯃꯤ꯫ ꯃꯈꯣꯏ ꯂꯨꯁꯤꯒꯤ ꯃꯔꯨꯞ ꯉꯥꯛꯇꯅꯤ꯫ ꯇꯥꯂꯛꯇꯨꯗ ꯁ꯭ꯄꯤꯀꯔꯗꯒꯤ ꯑꯦꯅꯥꯎꯟꯁꯃꯦꯟ ꯑꯃ ꯂꯥꯎꯊꯣꯔꯛꯏ, ꯑꯗꯨꯗꯤ ꯁ꯭ꯀꯨꯜ ꯑꯗꯨꯒꯤ ꯂꯣ ꯒ꯭ꯔꯦꯗꯁ ꯐꯪꯕ ꯁꯥꯇ꯭ꯔ ꯑꯃꯠꯇ ꯀꯟꯇꯦꯁ ꯑꯃꯠꯇ ꯌꯥꯎꯕ ꯌꯥꯔꯣꯏ ꯍꯥꯏꯅ꯫ ꯑꯄꯤꯛꯄ ꯃꯤꯑꯣꯏꯁꯤꯡꯗꯨꯅ ꯑꯁꯨꯝꯅ ꯇꯧꯔꯅꯤ ꯍꯥꯏꯕ ꯈꯪꯕꯗꯒꯤ ꯃꯈꯣꯏꯅ ꯂꯥꯏꯔꯤꯛꯇ ꯁꯣꯟꯕ ꯁꯥꯇ꯭ꯔꯁꯤꯡꯒꯤ ꯃꯇꯦꯡ ꯄꯥꯡꯅꯕ ꯈꯟꯅꯔꯝꯃꯤ꯫ ꯂꯨꯁꯤꯅ ꯃꯍꯥꯛꯀꯤ ꯃꯔꯨꯞꯁꯤꯡꯗ ꯑꯄꯤꯛꯄ ꯃꯤꯑꯣꯏꯁꯤꯡ ꯑꯗꯨꯒꯤ ꯃꯁꯛ ꯈꯪꯅꯍꯜꯂꯝꯃꯤ꯫ ꯃꯈꯣꯏꯅ ꯇꯦꯁꯀꯤ ꯃꯇꯦꯡ ꯄꯥꯡꯅꯕ ꯄ꯭ꯂꯥꯟ ꯁꯤꯟꯅꯔꯝꯃꯤ꯫ ꯑꯗꯨꯕꯨ ꯇꯦꯁ ꯅꯨꯃꯤꯠꯇ ꯃꯈꯣꯏꯒꯤ ꯄ꯭ꯂꯥꯟ ꯄꯨꯝꯕ ꯂꯣꯏꯅ ꯀꯥꯏꯔꯝꯃꯤ꯫ ꯑꯗꯨꯗꯤ ꯃꯈꯣꯏꯒꯤ ꯑꯣꯖꯥ ꯑꯗꯨꯅ ꯃꯈꯣꯏ ꯃꯈꯣꯏꯒꯤ ꯐꯝꯐꯝ ꯑꯗꯨ ꯁꯤꯟꯗꯣꯛꯅꯕ ꯍꯥꯏꯅ ꯍꯥꯏꯔꯛꯂꯝꯃꯤ꯫ ꯃꯁꯦ ꯑꯉꯥꯡꯁꯤꯡꯒꯤ ꯑꯉꯥꯡ ꯑꯣꯏꯔꯤꯉꯩꯒꯤ ꯃꯇꯝꯗ ꯑꯗꯨꯃꯛ ꯊꯣꯛꯄ ꯊꯧꯗꯣꯛꯅꯤ꯫ ꯃꯁꯤ ꯑꯣꯏꯔꯕꯁꯨ ꯃꯈꯣꯏꯅ ꯌꯥꯅ ꯌꯥꯅꯕ ꯁꯤꯟꯅꯗꯨꯅ ꯇꯦꯁ ꯑꯗꯨ ꯁꯥꯇ꯭ꯔꯁꯤꯡꯗꯨ ꯄꯥꯁ ꯇꯧꯅꯕ ꯃꯇꯦꯡ ꯄꯥꯡꯉꯝꯃꯤ꯫ ꯄꯥꯁ ꯇꯧꯕꯗ ꯅꯠꯇꯅ ꯁꯥꯇ꯭ꯔꯁꯤꯡ ꯑꯗꯨ ꯃꯥꯔꯛꯁꯨ ꯂꯣꯏꯅ ꯋꯥꯡꯅ ꯐꯪꯂꯝꯃꯤ꯫ ꯑꯗꯨꯕꯨ ꯑꯣꯖꯥ ꯑꯗꯨꯅ ꯃꯈꯣꯏꯅ ꯄꯥꯁ ꯇꯧꯔꯤꯕ ꯑꯗꯨ ꯁꯤꯟꯅꯔꯒ ꯄꯥꯁ ꯇꯧꯕꯅꯤ ꯍꯥꯏꯕ ꯈꯪꯂꯝꯃꯤ꯫ ꯃꯔꯝꯗꯤ ꯂꯨꯁꯤꯗ ꯌꯥꯝꯅ ꯀꯜꯂꯛꯄ, ꯌꯥꯝꯅ ꯁꯤꯡꯕ ꯅꯨꯄꯤ ꯑꯗꯨꯅ ꯑꯣꯖꯥꯗ ꯄꯨꯝꯅꯃꯛ ꯍꯥꯏꯗꯣꯛꯄꯗꯒꯤꯅꯤ꯫ ꯃꯍꯥꯛꯅ ꯀ꯭ꯂꯥꯁꯇꯒꯤ ꯁꯤꯟꯅꯕꯒꯤ ꯆꯦ ꯊꯦꯡꯅꯗꯨꯅ ꯈꯨꯟꯕꯗꯒꯤ ꯈꯪꯕꯅꯤ꯫ ꯍꯧꯖꯤꯛꯇꯤ ꯁꯥꯇ꯭ꯔꯁꯤꯡꯁꯨ ꯂꯣꯏꯅ ꯄ꯭ꯔꯤꯟꯁꯤꯄꯥꯜꯒꯤ ꯑꯣꯐꯤꯁꯇ ꯀꯧꯔꯝꯃꯤ, ꯑꯗꯨꯒ ꯃꯁꯤ ꯀꯅꯥꯅ ꯇꯧꯏ ꯍꯥꯏꯅ ꯃꯈꯣꯏ ꯂꯣꯏꯅꯗ ꯍꯪꯂꯝꯃꯤ꯫ ꯂꯨꯁꯤꯅ ꯃꯌꯥꯝ ꯄꯨꯝꯅꯃꯛꯀꯤ ꯕ꯭ꯂꯦꯝ ꯄꯨꯝꯅꯃꯛ ꯑꯗꯨ ꯃꯍꯥꯛꯅ ꯄꯨꯔꯗꯨꯅ ꯂꯨꯁꯤꯅ ꯇꯧꯕꯅꯤ ꯍꯥꯏꯅ ꯍꯥꯏꯔꯝꯃꯤ꯫ ꯃꯁꯤꯗꯒꯤ ꯂꯨꯁꯤꯒꯤ ꯃꯃꯥ ꯃꯄꯥꯗꯨ ꯄ꯭ꯔꯤꯟꯁꯤꯄꯥꯜꯒꯤ ꯑꯣꯐꯤꯁꯇ ꯀꯧꯈꯠꯂꯛꯂꯝꯃꯤ, ꯑꯗꯨꯒ ꯂꯨꯁꯤꯅ ꯇꯧꯔꯤꯕꯁꯤꯡꯗꯨ ꯍꯥꯏꯔꯝꯃꯤ꯫ ꯂꯣꯏꯅꯅ ꯂꯨꯁꯤꯕꯨ ꯁ꯭ꯀꯨꯜ ꯑꯗꯨꯗꯒꯤ ꯇꯥꯟꯊꯣꯛꯂꯦ ꯍꯥꯏꯅꯁꯨ ꯃꯃꯥ ꯃꯄꯥꯗ ꯍꯥꯏꯔꯝꯃꯤ꯫ ꯂꯨꯁꯤꯒꯤ ꯃꯃꯥꯅ ꯂꯨꯁꯤꯕꯨ ꯌꯥꯝꯅ ꯊꯤꯅ ꯉꯥꯡꯂꯝꯃꯤ꯫ ꯂꯨꯁꯤꯅꯁꯨ ꯍꯥꯏꯔꯝꯃꯤ, ꯑꯗꯨꯗꯤ ꯁꯥꯇ꯭ꯔ ꯑꯃꯠꯇꯗ ꯃꯥꯟꯅꯕ ꯃꯤꯠꯌꯦꯡ ꯌꯦꯡꯗꯦ, ꯃꯥꯔꯛꯀꯤ ꯃꯇꯨꯡ ꯏꯟꯅ ꯃꯈꯣꯏꯕꯨ ꯂꯣꯏꯅꯩ ꯍꯥꯏꯅ꯫ ꯃꯁꯤ ꯇꯥꯕꯗ ꯄ꯭ꯔꯤꯟꯁꯤꯄꯥꯜ ꯑꯗꯨ ꯑꯗꯨꯛꯀꯤ ꯃꯇꯤꯛ ꯁꯥꯎꯔꯗꯨꯅ ꯑꯣꯐꯤꯁꯇꯒꯤ ꯊꯣꯛꯈꯤꯒꯦ ꯇꯧꯏ꯫ ꯂꯨꯁꯤꯒꯤ ꯃꯄꯥꯅ ꯄ꯭ꯔꯤꯟꯁꯤꯄꯥꯜ ꯑꯗꯨ ꯈꯥꯝꯂꯗꯨꯅ ꯃꯆꯥꯕꯨ ꯁ꯭ꯀꯨꯜꯗꯒꯤ ꯇꯥꯟꯊꯣꯛꯄꯤꯗꯅꯕ ꯍꯥꯏꯖꯔꯝꯃꯤ꯫ ꯄ꯭ꯔꯤꯟꯁꯤꯄꯥꯜ ꯑꯃꯗꯤ ꯑꯣꯖꯥ ꯑꯗꯨ ꯌꯥꯝꯅ ꯁꯥꯎꯔꯝꯃꯤ꯫ ꯃꯁꯤꯗꯒꯤ ꯑꯄꯤꯛꯄ ꯃꯤꯑꯣꯏꯁꯤꯡ ꯑꯗꯨꯅ ꯈꯪꯂꯗꯨꯅ ꯑꯁꯨꯝꯅ ꯍꯥꯏꯔꯛꯂꯝꯃꯤ, ꯃꯈꯣꯏꯅ ꯂꯥꯏꯔꯤꯛ ꯁꯣꯜꯂꯕꯗꯤ, ꯍꯩꯇ꯭ꯔꯕꯗꯤ ꯃꯈꯣꯏ ꯂꯥꯏꯔꯤꯛ ꯄꯥꯕ ꯃꯊꯧ ꯇꯥꯏ ꯍꯥꯏꯅ꯫ ꯂꯨꯁꯤꯅ ꯃꯗꯨꯗ ꯍꯥꯏꯔꯛꯏ, ꯁ꯭ꯀꯨꯜꯗ ꯑꯩꯁꯦ ꯌꯥꯝꯅ ꯐꯕ ꯁꯥꯇ꯭ꯔ ꯑꯃ ꯑꯣꯏꯔꯝꯃꯤ꯫ ꯇꯦꯁꯇꯁꯨ ꯃꯥꯔꯛ ꯋꯥꯡꯅ ꯋꯥꯡꯅ ꯑꯗꯨꯝ ꯐꯪꯉꯝꯃꯤ꯫ ꯑꯗꯨꯕꯨ ꯅꯈꯣꯏꯅ ꯑꯩꯒꯤ ꯏꯅꯥꯛꯇ ꯂꯥꯛꯄꯗꯒꯤ ꯑꯩ ꯇꯦꯁꯇ ꯃꯥꯔꯛ ꯋꯥꯡꯅ ꯐꯪꯕ ꯉꯝꯗ꯭ꯔꯦ꯫" ꯃꯁꯤ ꯇꯥꯕꯗꯒꯤ ꯑꯄꯤꯛꯄ ꯃꯤꯑꯣꯏꯁꯤꯡ ꯑꯗꯨ ꯃꯈꯣꯏꯒꯤ ꯃꯄꯣꯠ ꯃꯆꯩꯁꯤꯡ ꯑꯗꯨ ꯂꯣꯏꯁꯤꯟꯗꯨꯅ ꯆꯠꯈꯤꯔꯝꯃꯤ꯫ ꯃꯈꯣꯏꯁꯤꯡꯗꯨ ꯂꯨꯁꯤꯒꯤ ꯃꯅꯥꯎꯅꯨꯄꯥꯒꯤ ꯃꯅꯥꯛꯇ ꯂꯥꯛꯂꯝꯃꯤ, ꯑꯗꯨꯒ ꯂꯨꯁꯤꯒꯤ ꯃꯅꯥꯎꯅꯨꯄꯥꯒ ꯊꯦꯡꯅꯔꯝꯃꯤ꯫ ꯃꯈꯣꯏꯒꯤ ꯃꯔꯛꯇꯒꯤ ꯗꯣꯛꯇꯔ ꯑꯗꯨꯅ ꯂꯥꯏꯔꯤꯛ ꯁꯣꯟꯕ ꯁꯥꯇ꯭ꯔꯁꯤꯡ ꯑꯗꯨ ꯑꯃꯨꯛꯇ ꯄꯨꯟꯁꯤꯟꯅꯕ ꯍꯥꯏꯅ ꯍꯥꯏꯔꯝꯃꯤ꯫ ꯃꯈꯣꯏꯅ ꯑꯃꯒ ꯑꯃꯒ ꯃꯇꯦꯡ ꯄꯥꯡꯅꯒꯗꯕꯅꯤ, ꯃꯈꯣꯏꯅ ꯃꯈꯣꯏꯕꯨ ꯀꯔꯝꯅ ꯂꯥꯏꯔꯤꯛ ꯇꯧꯒꯗꯒꯦ ꯍꯥꯏꯕꯗꯨ ꯇꯥꯛꯀꯦ ꯍꯥꯏꯅ ꯍꯥꯏꯔꯝꯃꯤ꯫ ꯁꯥꯇ꯭ꯔꯁꯤꯡꯗꯨ ꯄꯨꯟꯁꯤꯜꯂꯝꯃꯤ, ꯑꯗꯨꯒ ꯑꯄꯤꯛꯄ ꯃꯤꯑꯣꯏꯁꯤꯡꯗꯨꯅ ꯃꯈꯣꯏ ꯄꯨꯂꯞ ꯄꯨꯟꯁꯤꯟꯗꯨꯅ ꯑꯃꯠꯇ ꯑꯣꯏꯅ ꯂꯥꯏꯔꯤꯛ ꯇꯧꯒꯗꯕꯅꯤ ꯍꯥꯏꯅ ꯍꯥꯏꯔꯝꯃꯤ꯫ ꯅꯣꯡꯃꯗꯤ ꯌꯥꯝꯅ ꯁꯤꯡꯕ ꯐꯠꯇꯕꯤ ꯅꯨꯄꯤ ꯑꯗꯨꯅ ꯃꯈꯣꯏꯕꯨ ꯖꯥꯔ ꯀꯧꯇꯥ ꯑꯃꯒꯤ ꯃꯅꯨꯡꯗ ꯍꯥꯞꯆꯤꯟꯗꯨꯅ ꯃꯈꯨꯝ ꯈꯨꯝꯖꯤꯟꯗꯨꯅ ꯊꯝꯈꯤ꯫ ꯃꯊꯪꯒꯤ ꯅꯨꯃꯤꯠꯇ ꯂꯨꯁꯤꯒꯤ ꯃꯅꯥꯎꯅꯨꯄꯥꯅ ꯂꯨꯁꯤꯗ ꯄꯥꯎ ꯇꯝꯕ ꯆꯦꯜꯂꯛꯂꯝꯃꯤ꯫ ꯑꯄꯤꯛꯄ ꯃꯤꯑꯣꯏꯁꯤꯡ ꯑꯗꯨ ꯃꯥꯡꯈ꯭ꯔꯦ ꯍꯥꯏꯅ ꯃꯅꯥꯎꯅꯨꯄꯥ ꯑꯗꯨꯅ ꯃꯈꯣꯏꯕꯨ ꯊꯤꯔꯨꯁꯤ ꯍꯥꯏꯅ ꯍꯥꯏꯔꯛꯂꯝꯃꯤ꯫ ꯂꯨꯁꯤꯅ ꯃꯈꯣꯏ ꯊꯤꯕꯒꯤ ꯃꯇꯝ ꯅꯠꯇꯦ, ꯍꯧꯖꯤꯛ ꯑꯦꯛꯖꯥꯝ ꯊꯥꯔꯝꯗꯥꯏꯁꯤꯗ ꯃꯈꯣꯏ ꯊꯤꯕꯒꯤ ꯃꯇꯝ ꯅꯠꯇꯦ ꯍꯥꯏꯅ꯫ ꯑꯇꯣꯞꯄ ꯑꯃꯗꯅ ꯑꯁꯤꯡꯕ ꯐꯠꯇꯕꯤ ꯅꯨꯄꯤ ꯑꯗꯨꯅ ꯖꯥꯔ ꯑꯗꯨ ꯁ꯭ꯀꯨꯜ ꯑꯗꯨꯒꯤ ꯁ꯭ꯇꯣꯔ ꯔꯨꯝꯗ ꯂꯣꯛ ꯇꯧꯗꯨꯅ ꯊꯝꯂꯝꯃꯤ, ꯑꯗꯨꯒ ꯖꯥꯔ ꯑꯗꯨꯒꯤ ꯃꯈꯨꯝ ꯑꯗꯨ ꯍꯥꯡꯗꯣꯛꯇꯨꯅ ꯃꯈꯣꯏꯕꯨ ꯃꯄꯥꯟꯗ ꯊꯣꯛꯍꯜꯂꯤ꯫ ꯇꯥꯟꯖꯥ ꯑꯗꯨꯗ ꯎꯆꯤ ꯑꯃ ꯊꯣꯛꯂꯛꯇꯨꯅ ꯃꯈꯣꯏꯗ ꯑꯦꯇꯦꯛ ꯇꯧꯔꯝꯃꯤ꯫ ꯁꯣꯝꯗ ꯂꯨꯁꯤꯁꯨ ꯇꯦꯁ ꯇꯧꯔꯤꯉꯩꯗꯒꯤ ꯊꯣꯛꯂꯛꯏ꯫ ꯃꯍꯥꯛꯅ ꯑꯄꯤꯛꯄ ꯃꯤꯑꯣꯏꯁꯤꯡ ꯑꯗꯨꯒꯤ ꯋꯥꯗꯕ ꯈꯟꯗꯕ ꯉꯝꯂꯛꯇ꯭ꯔꯦ꯫ ꯑꯣꯖꯥꯗꯨꯅ ꯂꯨꯁꯤꯗ, "ꯅꯪꯅ ꯑꯁꯨꯝꯅ ꯇꯦꯁ ꯑꯁꯤ ꯌꯥꯎꯗꯅ ꯊꯣꯛꯈ꯭ꯔꯕꯗꯤ ꯅꯪ ꯁ꯭ꯀꯨꯜ ꯑꯁꯤꯗꯒꯤ ꯁꯨꯡꯁꯣꯏ ꯁꯣꯏꯗꯅ ꯇꯥꯟꯊꯣꯛꯈ꯭ꯔꯅꯤ" ꯍꯥꯏꯅ ꯍꯥꯏꯔꯛꯂꯝꯃꯤ꯫ ꯑꯗꯨꯕꯨ ꯂꯨꯁꯤ ꯑꯣꯖꯥ ꯑꯗꯨꯅ ꯍꯥꯏꯔꯤꯕ ꯑꯗꯨ ꯇꯥꯗꯅ ꯀ꯭ꯂꯥꯁꯇꯒꯤ ꯆꯦꯟꯊꯣꯔꯛꯂꯝꯃꯤ꯫ ꯂꯨꯁꯤꯅ ꯁ꯭ꯀꯨꯜ ꯑꯗꯨꯒꯤ ꯃꯐꯝꯁꯤꯡꯗ ꯑꯄꯤꯛꯄ ꯃꯤꯑꯣꯏꯁꯤꯡ ꯑꯗꯨ ꯊꯤꯕ ꯍꯧꯔꯝꯃꯤ꯫ ꯇꯥꯟꯖꯥ ꯑꯗꯨꯗ ꯂꯨꯁꯤꯅ ꯖꯥꯔ ꯑꯃ, ꯀꯩꯒꯨꯝꯕ ꯑꯃ ꯃꯈꯥꯗ ꯇꯥꯗꯨꯅ ꯀꯥꯏꯕꯒꯤ ꯃꯈꯣꯜ ꯑꯃ ꯇꯥꯔꯝꯃꯤ꯫ ꯃꯈꯣꯜ ꯑꯗꯨ ꯁ꯭ꯇꯣꯔ ꯔꯨꯝ ꯂꯣꯝꯗꯒꯤ ꯇꯥꯔꯝꯃꯤ꯫ ꯂꯨꯁꯤ ꯊꯨꯅ ꯁ꯭ꯇꯣꯔ ꯔꯨꯝ ꯂꯣꯝ ꯑꯗꯨꯗ ꯂꯥꯛꯂꯝꯃꯤ꯫ ꯑꯄꯤꯛꯄ ꯃꯤꯑꯣꯏꯁꯤꯡ ꯑꯗꯨ ꯅꯨꯄꯤ ꯑꯗꯨꯒ ꯃꯔꯨꯞ ꯑꯣꯏꯔꯝꯃꯤ꯫ ꯅꯨꯄꯤ ꯑꯗꯨꯅ ꯃꯈꯣꯏꯕꯨ ꯎꯆꯤ ꯑꯗꯨꯗꯒꯤ ꯀꯟꯕꯤꯔꯝꯃꯤ, ꯑꯗꯨꯒ ꯂꯥꯜꯂꯦ ꯍꯥꯏꯅꯁꯨ ꯃꯈꯣꯏꯗ ꯁꯦꯡꯗꯣꯛꯂꯝꯃꯤ꯫ ꯂꯨꯁꯤꯅ ꯃꯈꯣꯏꯕꯨ ꯃꯐꯝ ꯑꯗꯨꯗꯒꯤ ꯄꯨꯗꯨꯅ ꯆꯠꯈꯤ꯫ ꯉꯥꯏꯍꯥꯛ ꯂꯩꯔꯒ ꯑꯁꯤꯡꯕꯤ ꯅꯨꯄꯤ ꯑꯗꯨ ꯀꯥ ꯑꯗꯨꯗ ꯂꯥꯛꯂꯝꯃꯤ, ꯑꯗꯨꯕꯨ ꯃꯐꯝ ꯑꯗꯨꯗ ꯀꯅꯥꯝꯇ ꯂꯩꯔꯝꯗ꯭ꯔꯦ꯫ ꯃꯍꯥꯛꯅ ꯀꯥ ꯑꯗꯨꯒꯤ ꯃꯩ ꯊꯥꯜꯂꯨꯕꯗ ꯄ꯭ꯂꯥꯛꯇꯨꯗ ꯃꯩꯅ ꯋꯥꯏꯔꯝꯃꯤ꯫ ꯑꯗꯨꯒ ꯀꯥ ꯑꯗꯨ ꯃꯩꯅ ꯆꯥꯛꯂꯝꯃꯤ꯫ ꯁ꯭ꯀꯨꯜꯒꯤ ꯑꯇꯩ ꯃꯐꯝꯗꯁꯨ ꯃꯩꯅ ꯋꯥꯏꯔꯛꯂꯝꯃꯤ꯫ ꯑꯉꯥꯡꯁꯤꯡꯗꯨ ꯃꯩ ꯆꯥꯛꯂꯛꯄꯗꯒꯤ ꯂꯣꯏꯅ ꯋꯥꯅꯔꯝꯃꯤ, ꯑꯗꯨꯒ ꯑꯣꯖꯥꯁꯤꯡꯅ ꯃꯈꯣꯏꯕꯨ ꯃꯐꯝ ꯑꯗꯨꯗꯒꯤ ꯄꯨꯊꯣꯛꯅꯕ ꯃꯇꯦꯡ ꯄꯥꯡꯂꯝꯃꯤ꯫ ꯑꯣꯖꯥꯈꯩꯅ ꯃꯩ ꯑꯗꯨ ꯃꯨꯊꯠꯅꯕꯁꯨ ꯀꯟꯅ ꯍꯣꯠꯅꯔꯝꯃꯤ꯫ ꯃꯗꯨꯒꯤ ꯃꯅꯨꯡꯗ ꯂꯨꯁꯤꯁꯨ ꯃꯩꯅ ꯆꯥꯛꯄ ꯃꯔꯛꯇꯨꯗ ꯂꯩꯔꯝꯃꯤ꯫ ꯃꯍꯥꯛꯅ ꯁꯣꯛꯇꯨꯅ ꯀꯞꯂꯒ ꯂꯩꯔꯤꯕ ꯑꯁꯤꯡꯕ ꯅꯨꯄꯤ ꯑꯗꯨꯁꯨ ꯀꯟꯕꯤꯔꯝꯃꯤ꯫ ꯁꯥꯇ꯭ꯔꯁꯤꯡꯗꯨ ꯀꯣꯏꯆꯦꯟ ꯆꯦꯟꯗꯨꯅ ꯃꯈꯣꯏꯒꯤ ꯁ꯭ꯀꯨꯜꯒꯤ ꯕꯤꯜꯗꯤꯡꯒꯤ ꯔꯨꯐ ꯑꯗꯨꯗ ꯂꯩꯔꯝꯃꯤ꯫ ꯑꯄꯤꯛꯄ ꯃꯤꯑꯣꯏꯁꯤꯡꯗꯨꯅ ꯂꯨꯁꯤꯒꯤ ꯃꯅꯥꯎꯅꯨꯄꯥꯒ ꯂꯣꯏꯅꯅ ꯍꯦꯂꯤꯀꯣꯞꯇꯔ ꯑꯃ ꯄꯨꯔꯛꯂꯝꯃꯤ꯫ ꯃꯗꯨꯒꯤ ꯃꯇꯦꯡꯗꯒꯤ ꯊꯧꯔꯤ ꯇꯧꯔꯒ ꯃꯈꯣꯏꯒꯤ ꯁ꯭ꯀꯨꯜ ꯌꯨꯅꯤꯐꯣꯔꯝ ꯑꯗꯨ ꯁꯤꯖꯤꯟꯅꯗꯨꯅ ꯊꯧꯔꯤꯗꯨꯗ ꯌꯥꯜꯂꯒ ꯃꯈꯥꯗ ꯀꯨꯝꯊꯔꯛꯏ꯫ ꯁꯥꯇ꯭ꯔ ꯂꯣꯏꯅ ꯊꯧꯔꯤꯒꯤ ꯃꯇꯦꯡꯗꯒꯤ ꯊꯧꯔꯤꯗ ꯌꯥꯜꯂꯗꯨꯅ ꯀꯨꯝꯊꯔꯛꯏ꯫ ꯑꯗꯨꯕꯨ ꯂꯨꯁꯤꯒꯤ ꯃꯇꯥꯡ ꯌꯧꯔꯛꯄꯗꯗꯤ ꯊꯧꯔꯤ ꯑꯗꯨ ꯃꯩꯅ ꯋꯥꯏꯗꯨꯅ ꯆꯥꯛꯄ ꯍꯧꯔꯛꯏ꯫ ꯃꯇꯥꯡꯗꯨꯗ ꯁꯣꯜꯖꯔꯗꯨꯅ ꯃꯩ ꯆꯥꯛꯂꯤꯕ ꯊꯧꯔꯤ ꯑꯗꯨ ꯆꯣꯡꯁꯤꯟꯗꯨꯅ ꯂꯨꯁꯤꯕꯨ ꯀꯟꯕꯤꯔꯝꯃꯤ꯫ ꯍꯧꯖꯤꯛ ꯃꯌꯥꯝ ꯑꯗꯨꯅ ꯑꯄꯤꯛꯄ ꯃꯤꯑꯣꯏꯁꯤꯡꯒꯤ ꯃꯔꯝꯗ ꯈꯪꯂꯦ, ꯃꯗꯨꯗꯤ ꯃꯈꯣꯏꯅ ꯁꯥꯇ꯭ꯔꯁꯤꯡꯗꯨ ꯀꯟꯕꯅꯤ ꯍꯥꯏꯕꯗꯨ꯫ ꯁꯣꯜꯖꯔ ꯑꯗꯨ ꯁꯣꯛꯂꯗꯨꯅ ꯍꯣꯁꯄꯤꯇꯥꯜꯗ ꯄꯨꯔꯝꯃꯤ꯫ ꯃꯍꯥꯛ ꯏ ꯈꯔ ꯗꯔꯀꯥꯔ ꯑꯣꯏ ꯍꯥꯏꯕꯗꯒꯤ ꯑꯣꯖꯥ ꯑꯗꯨꯅ ꯃꯥꯒꯤ ꯏꯒ ꯆꯥꯟꯅꯕꯗꯒꯤ ꯃꯥꯒꯤ ꯏ ꯑꯗꯨ ꯄꯤꯗꯨꯅ ꯁꯣꯜꯖꯔꯒꯤ ꯊꯋꯥꯏꯕꯨ ꯀꯟꯕꯤꯔꯝꯃꯤ꯫ ꯂꯨꯁꯤꯒꯤ ꯃꯃꯥ ꯃꯄꯥꯁꯨ ꯍꯧꯖꯤꯛꯇꯤ ꯈꯪꯂꯛꯂꯝꯃꯤ, ꯂꯥꯏꯔꯤꯛ ꯌꯥꯝꯅ ꯄꯥꯕ ꯑꯃꯗꯤ ꯃꯥꯔꯛ ꯋꯥꯡꯅ ꯐꯪꯕ ꯑꯁꯦ ꯀꯩꯁꯨ ꯀꯥꯟꯅꯔꯝꯗ꯭ꯔꯦ ꯍꯥꯏꯕ꯫ ꯃꯁꯤ ꯅꯠꯇꯕ ꯊꯕꯛ ꯀꯌꯥ ꯑꯃ ꯂꯩ, ꯃꯗꯨꯗꯤ ꯃꯔꯨꯞ ꯇꯤꯟꯅꯕ, ꯃꯔꯨꯞꯄꯨ ꯅꯨꯡꯁꯤꯕ, ꯑꯃꯅ ꯑꯃꯒꯤ ꯃꯇꯦꯡ ꯄꯥꯡꯅꯕ ꯑꯁꯤꯅꯤ꯫ ꯍꯧꯖꯤꯛꯇꯤ ꯁꯣꯜꯖꯔ ꯑꯗꯨꯁꯨ ꯅꯥꯕ ꯐꯔꯦ꯫ ꯐꯤꯂꯝ ꯑꯁꯤꯒꯤ ꯑꯔꯣꯏꯕꯗ ꯂꯨꯁꯤꯕꯨ ꯁ꯭ꯀꯨꯜ ꯑꯗꯨꯒꯤ ꯈ꯭ꯋꯥꯏꯗꯒꯤ ꯐꯕ ꯁꯥꯇ꯭ꯔ ꯑꯃꯅꯤ ꯍꯥꯏꯕ ꯑꯦꯋꯥꯔꯗ ꯄꯤꯔꯝꯃꯤ꯫ ꯂꯨꯁꯤꯅ ꯃꯌꯥꯝꯗ ꯍꯥꯏ, "ꯑꯩꯈꯣꯏ ꯄꯨꯟꯅ ꯀꯟꯅ ꯍꯣꯠꯅꯗꯨꯅ ꯂꯥꯏꯔꯤꯛ ꯇꯧꯗꯨꯅ ꯑꯦꯛꯖꯥꯝꯗ ꯃꯥꯔꯛ ꯋꯥꯡꯅ ꯑꯗꯨꯝ ꯐꯪꯃꯤꯟꯅꯁꯤ" ꯍꯥꯏꯅ꯫ ꯃꯁꯤꯗ ꯃꯌꯥꯝꯅ ꯂꯨꯁꯤꯒꯤ ꯋꯥ ꯑꯗꯨꯗ ꯈꯨꯕꯥꯛ ꯈꯨꯅꯔꯝꯃꯤ꯫ ꯑꯔꯣꯏꯕꯗ ꯑꯄꯤꯛꯄ ꯃꯤꯑꯣꯏꯁꯤꯡ ꯑꯗꯨ ꯆꯠꯂꯝꯗꯥꯏꯗ ꯂꯨꯁꯤꯗ ꯆꯠꯂꯒꯦ ꯍꯥꯏꯅ ꯍꯥꯏꯔꯝꯗꯨꯅ ꯃꯈꯣꯏꯅ ꯂꯥꯛꯄ ꯀꯅꯥꯃꯠꯇꯅ ꯈꯪꯗꯕ ꯃꯈꯣꯏꯒꯤ ꯑꯁꯦꯡꯕ ꯋꯥꯔꯜꯗ ꯑꯗꯨꯗ ꯆꯠꯈꯤꯔꯝꯃꯤ꯫ ꯃꯈꯣꯏꯅ ꯆꯠꯈꯤꯕꯗ ꯑꯥꯔꯇꯤꯁꯅ ꯂꯨꯁꯤꯗ ꯃꯈꯣꯏꯒ ꯂꯨꯁꯤꯒ ꯂꯣꯏꯅꯅ ꯂꯩꯕ ꯄꯨꯂꯞ ꯌꯥꯎꯕ ꯅꯨꯡꯁꯤꯔꯕ ꯄꯤꯛꯆꯔ ꯑꯌꯦꯛꯄ ꯂꯥꯏ ꯑꯃ ꯂꯪꯊꯗꯨꯅ ꯂꯨꯁꯤꯗ ꯄꯤꯔꯝꯃꯤ꯫ ꯑꯗꯨꯃꯛ ꯄꯨꯟꯁꯤꯗ ꯍꯔꯥꯎꯅ ꯑꯃꯗꯤ ꯑꯃꯒ ꯑꯃꯒ ꯃꯇꯦꯡ ꯄꯥꯡꯅꯗꯨꯅ ꯀꯦꯌꯔ ꯂꯧꯅꯗꯨꯅ ꯅꯨꯡꯉꯥꯏꯅ ꯍꯤꯡꯃꯤꯟꯅꯁꯤ꯫ ꯑꯁꯨꯝꯅ ꯐꯤꯂꯝ ꯑꯁꯤ ꯃꯇꯥꯡ ꯁ꯭ꯋꯥꯏꯗ ꯂꯣꯏꯁꯤꯟꯖꯔꯦ꯫ ꯃꯊꯪꯗꯁꯨ ꯅꯨꯡꯉꯥꯏ ꯅꯨꯡꯉꯥꯏꯕ ꯐꯤꯂꯝ ꯄꯨꯗꯨꯅ ꯂꯥꯛꯆꯒꯦ꯫ ꯃꯌꯥꯝ ꯄꯨꯟꯅ ꯉꯥꯏꯃꯤꯟꯅꯔꯁꯤ꯫